Federation of Civil Society Organisation, ꯐꯣꯛꯁꯅ ꯁꯤꯟꯗꯨꯅ ꯍꯌꯦꯡ ꯃꯥꯔꯆ 8ꯗ ꯆꯠꯀꯗꯧꯔꯤꯕ ꯁꯥꯟꯇꯤ ꯈꯣꯡꯆꯠ ꯑꯁꯤ ꯕꯣꯝ ꯄꯔꯦꯡꯅ ꯇꯔꯥꯝꯅ ꯑꯣꯛꯀꯅꯤ ꯍꯥꯏꯅ ꯄꯥꯏꯇꯦ ꯇꯨꯏꯂꯥꯜ ꯄꯣꯜ ꯀꯧꯕ ꯆꯨꯔꯆꯥꯟꯄꯨꯔ ꯂꯝꯀꯥꯗ ꯕꯦꯁ ꯇꯧꯕ ꯑꯣꯔꯒꯅꯥꯏꯖꯦꯁꯟ ꯑꯁꯤꯅ ꯊꯥꯗꯣꯔꯛꯄ ꯆꯦꯔꯣꯜ ꯑꯃꯗ ꯙꯞ ꯇꯧꯔꯛꯈ꯭ꯔꯦ꯫ ꯆꯦꯔꯣꯜ ꯑꯁꯤꯗ ꯃꯈꯥ ꯇꯥꯅ ꯍꯥꯏ, ꯐꯣꯛꯁꯅ ꯆꯠꯀꯗꯧꯔꯤꯕ ꯁꯥꯟꯇꯤ ꯈꯣꯡꯆꯠ ꯑꯁꯤ ꯂꯝꯀꯥꯗ ꯈꯣꯡꯐꯝ ꯑꯃ ꯍꯦꯛ ꯍꯦꯟꯖꯜꯂꯛꯄꯗ ꯕꯣꯝ ꯄꯔꯦꯡꯅ ꯇꯔꯥꯝꯅ ꯑꯣꯛꯀꯅꯤ꯫ ꯃꯗꯨꯒꯤ ꯗꯥꯏꯇ ꯐꯣꯛꯁꯅ ꯄꯨꯖꯒꯗꯕꯅꯤ꯫ ꯂꯝꯀꯥ ꯍꯥꯏꯔꯤꯕ ꯂꯝ ꯑꯁꯤ 1947 ꯏꯟꯗꯤꯌꯥ ꯏꯟꯗꯤꯄꯦꯟꯗꯦꯟꯁ ꯃꯃꯥꯡꯗꯒꯤ ꯃꯥꯔ, ꯖꯣꯃꯤ, ꯀꯨꯀꯤ, ꯃꯤꯖꯣ ꯃꯈꯣꯏꯒꯤ ꯃꯄꯥ ꯃꯄꯨꯁꯤꯡꯅ ꯉꯥꯛꯇꯨꯅ ꯂꯥꯛꯄꯅꯤ꯫ ꯃꯁꯤꯗ ꯀꯅꯥꯒꯨꯝꯕ ꯑꯃꯠꯇꯅ ꯆꯦꯂꯦꯟꯖ ꯇꯧꯔꯛꯄ ꯌꯥꯔꯣꯏ꯫ ꯀꯔꯤꯒꯨꯝꯕ ꯇꯧꯔꯛꯂꯕꯗꯤ ꯆꯞ ꯆꯥꯅ ꯊꯦꯡꯅꯒꯅꯤ ꯍꯥꯏꯅ ꯑꯀꯟꯕ ꯋꯥꯐꯝ ꯀꯌꯥ ꯊꯝꯂꯛꯂꯤ꯫ ꯅꯤꯡꯁꯤꯡꯕ ꯌꯥꯏ, ꯍꯧꯈꯤꯕ ꯃꯥꯔꯆ 1ꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯦꯌꯔ ꯂꯧꯗꯨꯅ ꯃꯅꯤꯄꯨꯔ ꯒꯚꯔꯅꯔ ꯑꯖꯌ ꯀꯨꯃꯥꯔ ꯚꯜꯂꯥ ꯌꯥꯎꯅ ꯅ꯭ꯌꯨ ꯗꯦꯜꯂꯤꯗ ꯄꯥꯡꯊꯣꯛꯈꯤꯕ ꯑꯋꯥꯡꯕ ꯊꯥꯛꯀꯤ ꯁꯦꯀ꯭ꯌꯨꯔꯤꯇꯤ ꯔꯤꯚ꯭ꯌꯨ ꯃꯤꯇꯤꯡꯗ ꯍꯌꯦꯡ ꯃꯥꯔꯆ 8ꯗꯒꯤ ꯃꯅꯤꯄꯨꯔꯒꯤ ꯂꯝꯕꯤ ꯈꯨꯗꯤꯡꯃꯛ ꯐ꯭ꯔꯤ ꯑꯣꯏꯅ ꯆꯠꯊꯣꯛ ꯆꯠꯁꯤꯟ ꯌꯥꯍꯜꯂꯒꯅꯤ, ꯃꯗꯨꯗ ꯑꯌꯦꯠ ꯑꯄꯟ ꯄꯤꯔꯛꯄ ꯈꯨꯗꯤꯡꯃꯛ ꯑꯀꯟꯕ ꯑꯦꯛꯁꯟ ꯂꯧꯒꯅꯤ ꯍꯥꯏꯅ ꯑꯃꯤꯠ ꯁꯥꯍꯅ ꯂꯥꯎꯊꯣꯛꯈ꯭ꯔꯕ ꯃꯇꯨꯡ, Federation of Civil Society Organisation, ꯐꯣꯛꯁꯅ ꯍꯌꯦꯡ ꯑꯁꯤ ꯁꯦꯅꯥꯄꯇꯤ ꯐꯥꯎꯕ ꯁꯥꯟꯇꯤꯒꯤ ꯈꯣꯡꯆꯠ ꯆꯠꯅꯕ ꯋꯥꯔꯦꯞ ꯂꯧꯈꯤꯕꯒ ꯂꯣꯏꯅꯅ ꯈꯣꯡꯆꯠ ꯑꯁꯤ ꯀꯅꯥꯒꯨꯝꯕ ꯀꯝꯃ꯭ꯌꯨꯅꯤꯇꯤ ꯑꯃꯠꯇꯗ ꯈꯠꯅꯕ ꯍꯧꯕ ꯅꯠꯇꯦ, ꯂꯝꯗꯝ ꯑꯁꯤꯗ ꯂꯩꯃꯤꯟꯅꯔꯤꯕ ꯐꯨꯔꯨꯞ ꯄꯨꯝꯕ ꯅꯨꯡꯁꯤ ꯆꯥꯟꯅꯅ ꯍꯤꯡꯃꯤꯟꯅꯁꯤ ꯍꯥꯏꯕꯒꯤ ꯄꯥꯟꯗꯝꯗ ꯆꯠꯀꯗꯕ ꯁꯥꯟꯇꯤ ꯄꯨꯕ ꯈꯣꯡꯆꯠꯅꯤ꯫ ꯃꯁꯤꯗ ꯆꯤꯡ ꯑꯃꯁꯨꯡ ꯇꯝꯄꯥꯛꯀꯤ CSOꯁꯤꯡꯅ ꯁꯄꯣꯔꯠ ꯇꯧꯕꯤꯅꯕ ꯍꯥꯏꯗꯨꯅ ꯐꯣꯡꯗꯣꯛꯈꯤꯕꯁꯨ ꯂꯩꯔꯕꯅꯤ꯫ ꯑꯗꯨꯕꯨ ꯀꯨꯀꯤꯁꯤꯡꯅ ꯑꯊꯤꯡꯕ ꯄꯤꯗꯨꯅ ꯑꯀꯟꯕ ꯋꯥꯔꯅꯤꯡ ꯇꯧꯔꯛꯂꯤꯕ ꯑꯁꯤꯒꯤ ꯃꯊꯛꯇ ꯁꯦꯟꯇ꯭ꯔꯦꯜ ꯒꯚꯔꯟꯃꯦꯟꯠ ꯑꯃꯗꯤ ꯒꯚꯔꯅꯔꯅ ꯀꯔꯤ ꯑꯦꯛꯁꯟ ꯂꯧꯔꯛꯀꯗꯧꯔꯤꯕꯒꯦ ꯍꯥꯏꯕꯗꯨ ꯍꯌꯦꯡ ꯁꯣꯏꯗꯅ ꯈꯪꯂꯕ ꯌꯥꯏ ꯍꯥꯏꯔꯤ꯫ Fifth State Level Open 9 Men Aside Football Tournament 2025 Knockout cum League ꯄꯥꯡꯊꯣꯛꯂꯒꯅꯤ꯫ ꯂꯥꯡꯃꯩꯗꯣꯡ ꯃꯃꯥꯡ ꯂꯩꯀꯥꯏ ꯁꯤꯇꯤꯖꯟ ꯀ꯭ꯂꯕꯅ ꯁꯤꯟꯖꯗꯨꯅ ꯃꯉꯥꯔꯛ ꯁꯨꯕ State Level Open 9 Men Aside Football Tournament 2025 Knockout cum League ꯑꯁꯤꯗ ꯋꯤꯅꯔꯒꯤ ꯑꯣꯏꯅ rupees 80,000 with trophy, runners up 50,000 with trophy, best player 3,000, best scorer 3,000, best goalkeeper 3,000, best defender 3,000, best discipline team 3,000 ꯃꯊꯪꯁꯤꯠꯅ ꯃꯅꯥ ꯃꯊꯨꯝ ꯀꯌꯥ ꯊꯝꯖꯔꯤ꯫ ꯇꯣꯔꯅꯥꯃꯦꯟꯠ ꯑꯁꯤꯒꯤ ꯂꯥꯁ ꯗꯦꯠ ꯑꯣꯐ ꯁꯕꯃꯤꯁꯟ ꯆꯠꯂꯤꯕ ꯊꯥ ꯑꯁꯤꯒꯤ 16ꯇ, ꯂꯣꯏꯅꯅ ꯃꯦꯅꯦꯖꯔ ꯃꯤꯇꯤꯡ ꯗꯦꯠ ꯑꯁꯤꯅ ꯆꯠꯂꯤꯕ ꯊꯥ ꯑꯁꯤꯒꯤ 20ꯗ ꯄꯥꯡꯊꯣꯛꯆꯒꯅꯤ꯫ ꯑꯣꯄꯅꯤꯡ ꯃꯦꯆ ꯗꯦꯠ ꯑꯁꯤꯅ ꯆꯠꯂꯤꯕ ꯊꯥ ꯑꯁꯤꯒꯤ 23ꯗ꯫ ꯍꯥꯏꯔꯤꯕ ꯇꯣꯔꯅꯥꯃꯦꯟ ꯑꯁꯤꯒꯤ ꯑꯦꯗꯃꯤꯁꯟ ꯐꯤꯅ ꯔꯨꯄꯤꯁ 5000 ꯑꯣꯏꯒꯅꯤ꯫ ꯑꯀꯨꯞꯄ ꯃꯔꯣꯜꯒꯤꯗꯃꯛ 8837222629ꯗ ꯀꯣꯟꯇꯦꯛ ꯇꯧꯕꯤꯌꯨ꯫